صلى الله على محمد، صلى الله عليه وسلم. الحمد لله وكفى وسلام على عباده الذين اصطفى. أما بعد. أعوذ بالله من الشيطان الرجيم. بسم الله الرحمن الرحيم. قل إن كنتم تحبون الله فاتبعوني يحببكم الله. وقال النبي صلى الله عليه وسلم: لا يؤمن أحدكم حتى تكون هواه تبعا لما جئت به. أو كما قال عليه الصلاة والسلام. ꯅꯨꯖꯍꯥꯇꯨꯜ ꯃꯖꯥꯂꯤꯁ ꯍꯥꯏꯔꯤꯕ ꯂꯥꯏꯔꯤꯛ ꯑꯃꯗ ꯗꯔꯨꯗ ꯁꯔꯤꯐꯀꯤ, ꯗꯔꯨꯗ ꯁꯔꯤꯐ ꯁꯣꯟꯕꯒꯤ ꯀꯥꯟꯅꯕꯒꯤ ꯃꯇꯥꯡꯗ ꯋꯥꯐꯝ ꯈꯔ ꯏꯔꯤ꯫ ꯑꯗꯨꯒꯤ ꯃꯅꯨꯡꯗꯒꯤ ꯑꯃꯗꯤ ꯀꯔꯤꯅꯣ ꯍꯥꯏꯕ ꯀꯥꯟꯗ, ꯀꯅꯥꯒꯨꯝꯕ ꯃꯤꯁꯛ ꯑꯃꯅ ꯗꯔꯨꯗ ꯁꯔꯤꯐ ꯑꯩꯈꯣꯏ ꯅꯃꯥꯖꯇ ꯁꯣꯟꯕꯁꯦ, اللهم صل على محمد، اللهم بارك, ꯁꯤꯒꯤ ꯗꯔꯨꯗ ꯁꯔꯤꯐꯁꯦ ꯀꯅꯥꯒꯨꯝꯕꯅ ꯇꯣꯏꯅ ꯌꯥꯝꯅ ꯇꯁꯕꯤꯍ ꯆꯠꯄ ꯇꯥꯔꯕ, ꯌꯥꯝꯅ ꯁꯣꯟꯕ ꯇꯥꯔꯕ, ꯑꯗꯨ ꯑꯣꯏꯕ ꯇꯥꯔꯒꯗꯤ ꯁꯀꯔꯥꯠꯀꯤ ꯃꯇꯝꯗ, ꯃꯣꯠꯀꯤ ꯃꯇꯝꯗ ꯂꯥꯛꯀꯗꯕ ꯑꯋꯥꯕ ꯈꯨꯗꯤꯡꯃꯛꯇꯒꯤ ꯑꯜꯂꯥꯍꯅ ꯃꯍꯥꯛꯄꯨ ꯁꯦꯟꯅꯕꯤꯒꯅꯤ ꯁꯤꯅꯤ꯫ ꯁꯀꯔꯥꯠꯀꯤ ꯃꯇꯝꯁꯤ ꯌꯥꯝꯅ ꯋꯥꯕ ꯃꯇꯝꯅꯤ꯫ ꯑꯜꯂꯥꯍꯒꯤ ꯅꯕꯤꯒꯤ ꯃꯇꯥꯡꯗ ꯐꯥꯎ ꯂꯥꯛꯑꯦ꯫ ꯑꯖꯔꯥꯏꯜꯅ, ꯃꯂꯤꯀꯨꯜ ꯃꯥꯎꯠꯁꯤꯅ ꯑꯜꯂꯥꯍꯒꯤ ꯅꯕꯤꯒꯤ ꯊꯋꯥꯏꯁꯦ ꯂꯧꯊꯣꯛꯄ ꯍꯧꯔꯛꯄ ꯃꯇꯝꯗ ꯑꯜꯂꯥꯍꯒꯤ ꯅꯕꯤ ꯑꯗꯨꯛꯀꯤ ꯃꯇꯤꯛ ꯋꯥꯏꯌꯦ꯫ ꯑꯜꯂꯥꯍꯒꯤ ꯅꯕꯤꯅ ꯃꯂꯤꯀꯨꯜ ꯃꯥꯎꯠꯇ ꯍꯪꯉꯦ, "ꯑꯩꯅ ꯉꯁꯤ ꯋꯥꯔꯤꯕ ꯁꯨꯃꯥꯏꯅ ꯑꯩꯒꯤ ꯎꯝꯃꯠꯁꯨ ꯋꯥꯒꯗ꯭ꯔꯥ?" ꯍꯥꯏꯅ꯫ "ꯑꯩꯒꯤ ꯎꯝꯃꯠꯀꯤ ꯊꯋꯥꯏ ꯂꯧꯕ ꯃꯇꯝꯗꯁꯨ ꯉꯁꯤ ꯑꯩꯅ ꯋꯥꯔꯤ ꯁꯨꯃꯥꯏꯅ ꯑꯩꯒꯤ ꯎꯝꯃꯠꯁꯤꯡꯁꯨ ꯋꯥꯒꯗ꯭ꯔꯥ?" ꯍꯥꯏꯅ ꯑꯜꯂꯥꯍꯒꯤ ꯅꯕꯤꯅ ꯍꯪꯉꯤ꯫ ꯃꯇꯝ ꯑꯗꯨꯗ ꯃꯂꯤꯀꯨꯜ ꯃꯥꯎꯠꯅ ꯀꯔꯤꯝꯇ ꯈꯨꯝꯈꯤꯗꯦ꯫ ꯑꯜꯂꯥꯍꯒꯤ ꯅꯕꯤꯅ ꯃꯂꯤꯀꯨꯜ ꯃꯥꯎꯠꯇ ꯍꯥꯏ, "ꯀꯔꯤꯒꯨꯝꯕ ꯑꯩꯒꯤ ꯎꯝꯃꯠꯇꯁꯨ ꯁꯨꯃꯥꯏꯅ ꯋꯥꯍꯟꯒꯗꯕ ꯑꯣꯏꯕ ꯇꯥꯔꯒꯗꯤ ꯉꯁꯤ ꯑꯩꯉꯣꯟꯗ ꯄꯨꯟꯅ ꯋꯥꯍꯟꯕꯤꯔꯣ" ꯍꯥꯏ꯫ ꯍꯥꯏꯅꯤꯡꯉꯤꯕꯁꯤꯗꯤ ꯁꯀꯔꯥꯠꯀꯤ ꯃꯇꯝꯁꯤ ꯂꯣꯏꯅꯃꯛ ꯋꯥꯒꯅꯤ ꯍꯥꯏꯕꯕꯨꯗꯤ ꯂꯩꯇꯦ꯫ ꯁꯀ꯭ꯔꯥꯠꯀꯤ ꯃꯇꯝꯗ ꯋꯥꯈꯤꯕꯅ ꯃꯥꯒꯤ ꯃꯔꯥꯏꯕꯛ ꯊꯤꯕꯅꯤ ꯍꯥꯏꯕꯒꯤ ꯈꯨꯗꯝꯁꯨ ꯅꯠꯇꯦ, ꯅꯨꯡꯉꯥꯏꯈꯤꯕꯅ ꯃꯥꯒꯤ ꯃꯔꯥꯏꯕꯛ ꯐꯕꯅꯤ ꯍꯥꯏꯕꯒꯤ ꯈꯨꯗꯝꯁꯨ ꯅꯠꯇꯦ꯫ ꯃꯥꯏ ꯃꯥꯒꯤ ꯑꯜꯂꯥꯍꯒꯤ ꯃꯅꯥꯛꯇ ꯍꯤꯁꯥꯕ ꯑꯗꯨꯝ ꯂꯩꯒꯗꯕꯅꯤ꯫ ꯑꯗꯨꯕꯨ ꯀꯨꯔꯥꯟ ꯑꯃꯁꯨꯡ ꯍꯗꯤꯁꯇ ꯑꯩꯈꯣꯏꯅ ꯈꯪꯕ ꯉꯝꯃꯤꯕꯁꯤ ꯀꯩꯅꯣ ꯍꯥꯏꯕ ꯃꯇꯝꯗ, ꯁꯀ꯭ꯔꯥꯠꯀꯤ ꯃꯇꯝ, ꯑꯩꯒꯤ ꯍꯛꯆꯥꯡꯗꯒꯤ ꯊꯋꯥꯏꯁꯤ ꯊꯣꯛꯄ ꯃꯇꯝꯗ ꯑꯗꯨꯛꯀꯤ ꯃꯇꯤꯛ ꯋꯥꯏ ꯁꯤꯅꯦꯕ ꯍꯥꯏꯔꯤꯁꯦ꯫ ꯑꯗꯣ ꯀꯅꯥꯒꯨꯝꯕꯅ ꯗꯔꯨꯗ ꯁꯔꯤꯐꯁꯦ, ꯃꯔꯨꯑꯣꯏꯅ ꯖꯨꯃꯥꯒꯤ ꯅꯨꯃꯤꯠꯇ ꯗꯔꯨꯗ ꯁꯔꯤꯐꯁꯤ ꯌꯥꯝꯅ ꯁꯣꯟꯕ ꯇꯥꯔꯕ, ꯑꯗꯨ ꯑꯣꯏꯕ ꯇꯥꯔꯒꯗꯤ ꯃꯣꯠꯀꯤ ꯃꯇꯝꯒꯤ ꯑꯋꯥꯕꯗꯒꯤ ꯑꯜꯂꯥꯍꯅ ꯃꯍꯥꯛꯄꯨ ꯀꯥꯏꯊꯣꯛꯄꯤꯒꯅꯤ ꯁꯤꯅꯦꯕ꯫ ꯑꯜꯂꯥꯍꯅ ꯑꯩꯈꯣꯏ ꯈꯨꯗꯤꯡꯃꯛꯄꯨ ꯑꯃꯜ ꯇꯧꯕ ꯉꯝꯕꯒꯤ ꯇꯧꯐꯤꯛ ꯄꯤꯅꯕꯤ ꯑꯣꯏꯁꯅꯨ꯫ ꯑꯩꯈꯣꯏꯅ ꯑꯔꯦꯝꯕꯗ ꯃꯇꯝ ꯃꯥꯡꯍꯟꯕꯒꯤ ꯃꯍꯨꯠꯇ, ꯃꯁꯖꯤꯗꯇ ꯂꯥꯛꯑꯒ ꯋꯥꯔꯤ ꯋꯥꯇꯥꯏ ꯇꯧꯕꯒꯤ ꯃꯍꯨꯠꯇ, ꯅꯠꯇ꯭ꯔꯒꯅ ꯂꯝꯕꯦꯟ ꯁꯣꯔꯣꯛꯇ ꯆꯠꯄ ꯃꯇꯝꯗ ꯋꯥꯊꯤ ꯋꯥꯔꯦꯝ ꯇꯧꯔꯒ ꯂꯩꯕꯒꯤ ꯃꯍꯨꯠꯇ, ꯑꯩꯒꯤ ꯄꯨꯟꯁꯤ ꯀꯔꯝꯕ ꯃꯇꯝꯗ, ꯀꯔꯝꯕ ꯃꯐꯝꯗ, وما تدري ماذا تكسب غدا وما تدري نفس بأي أرض تموت꯫ ꯍꯌꯦꯡ ꯑꯩ ꯀꯔꯤ ꯑꯣꯏꯒꯅꯤ, ꯍꯣꯔꯦꯟ ꯀꯔꯤ ꯑꯣꯏꯒꯅꯤ, ꯀꯔꯤꯝꯇ ꯀꯅꯥꯒꯨꯝꯕ ꯃꯤꯁꯛ ꯑꯃꯐꯥꯎ ꯈꯪꯕ ꯅꯠꯇꯦ꯫ ꯑꯩ ꯀꯔꯝꯕ ꯃꯐꯝꯗ, بأي أرض تموت, ꯑꯩ ꯀꯔꯝꯕ ꯃꯐꯝꯗ ꯁꯤꯒꯅꯤ ꯍꯥꯏꯕꯁꯦ ꯀꯅꯥꯒꯨꯝꯕ ꯃꯤꯁꯛ ꯑꯃꯐꯥꯎ ꯈꯪꯕ ꯅꯠꯇꯦ꯫ ꯑꯗꯨꯅ ꯗꯔꯀꯥꯔ ꯑꯣꯏꯕ ꯇꯉꯥꯏ ꯐꯗꯕ ꯋꯥꯐꯝꯁꯤꯡ ꯑꯩꯒꯤ ꯆꯤꯝꯕꯥꯜꯗꯒꯤ ꯊꯣꯛꯍꯟꯕ ꯑꯗꯨ, ꯑꯗꯨ ꯅꯠꯇꯅ ꯑꯇꯣꯞꯄ ꯃꯇꯝꯗꯗꯤ ꯌꯥꯔꯤꯕ ꯃꯈꯩ ꯇꯁꯕꯤꯗ ꯑꯜꯂꯥꯍꯒꯤ ꯃꯃꯤꯡ ꯁꯣꯜꯂꯒ, ꯗꯔꯨꯗ ꯁꯣꯜꯂꯒ ꯑꯩꯈꯣꯏ ꯂꯦꯟꯕ ꯇꯥꯏ꯫ ꯑꯗꯨ ꯑꯣꯏꯕ ꯇꯥꯔꯒꯗꯤ ꯑꯩꯈꯣꯏꯒꯤꯗꯃꯛꯇ ꯂꯥꯏꯕꯛ ꯐꯕ ꯑꯣꯏꯒꯅꯤ꯫ ꯀꯅꯥꯒꯨꯝꯕꯅ ꯗꯔꯨꯗ ꯁꯔꯤꯐꯁꯤ ꯇꯣꯏꯅ ꯁꯣꯟꯕ ꯇꯥꯔꯒꯗꯤ ꯃꯁꯤ ꯈꯛꯇ ꯅꯠꯇꯅ ꯑꯩꯒꯤ ꯄꯨꯟꯁꯤꯒꯤ ꯇꯦꯟꯁꯟ, ꯑꯩꯒꯤ ꯄꯨꯟꯁꯤꯗ ꯑꯋꯥ ꯑꯅꯥ ꯂꯩꯔꯤꯕ, ꯄꯔꯦꯁꯥꯅꯤ ꯂꯩꯔꯤꯕ ꯈꯨꯗꯤꯡꯃꯛꯄꯨꯁꯨ ꯑꯜꯂꯥꯍꯅ ꯀꯥꯏꯊꯣꯛꯄꯤꯒꯅꯤ ꯍꯥꯏꯕꯁꯤ ꯑꯩꯈꯣꯏꯅ ꯂꯥꯏꯔꯤꯛꯇꯒꯤ ꯈꯪꯕ ꯉꯝꯃꯤ꯫ ꯍꯥꯏꯕꯗꯤ ꯑꯩꯈꯣꯏꯒꯤ ꯄꯨꯟꯁꯤꯁꯦ ꯄꯩꯁꯥ ꯃꯊꯛꯇ ꯍꯤꯞꯄ ꯇꯥꯔꯒꯁꯨ ꯀꯅꯥꯒꯨꯝꯕ ꯈꯔꯗꯤ ꯇꯦꯟꯁꯟ ꯃꯌꯥꯝ ꯑꯃ ꯂꯩꯌꯦꯕ, ꯇꯨꯝꯐꯝ ꯆꯥꯐꯝ ꯈꯪꯗꯦ, ꯆꯦꯟ ꯁꯨꯀꯨꯟ ꯐꯪꯗꯦꯕ, ꯄꯨꯛꯅꯤꯡ ꯄꯣꯊꯥ ꯐꯪꯗꯦ꯫ ꯃꯥ ꯆꯥꯅꯤꯡꯕ ꯆꯥꯕ ꯇꯥꯔꯒꯁꯨ, ꯇꯣꯡꯅꯤꯡꯕ ꯒꯥꯔꯤ ꯇꯣꯡꯕ ꯇꯥꯔꯒꯁꯨ ꯅꯨꯡꯉꯥꯏꯕ ꯐꯪꯗꯦ꯫ ꯑꯗꯨꯕꯨ ꯗꯔꯨꯗ ꯁꯔꯤꯐꯁꯤ ꯀꯅꯥꯒꯨꯝꯕꯅ ꯑꯜꯂꯥꯍꯒꯤ ꯔꯖꯥꯍꯤꯒꯤ ꯈꯛꯀꯤꯗꯃꯛꯇ ꯈꯜꯂꯒ, ꯑꯜꯂꯥꯍꯅ ꯌꯥꯕꯤꯅꯉꯥꯏ ꯈꯛꯀꯤꯅꯤ ꯍꯥꯏꯅ ꯈꯜꯂꯒ ꯀꯔꯤꯒꯨꯝꯕ ꯁꯣꯟꯕ ꯇꯥꯔꯒꯗꯤ, ꯃꯍꯥꯛꯀꯤ ꯄꯨꯟꯁꯤꯗꯒꯤ ꯄꯔꯦꯁꯥꯅꯤ, ꯇꯦꯟꯁꯟꯁꯨ ꯑꯜꯂꯥꯍꯅ ꯗꯨꯔ ꯇꯧꯕꯤꯒꯅꯤ꯫ ꯑꯩꯈꯣꯏꯗ ꯑꯁꯤꯒꯨꯝꯂꯕ ꯑꯩꯈꯣꯏꯒꯤ ꯄꯨꯟꯁꯤꯒꯤ ꯀꯥꯟꯅ ꯀꯥꯟꯅꯕ ꯑꯃꯜ ꯀꯌꯥ ꯃꯔꯨꯝ ꯂꯩꯔꯒ ꯑꯩꯈꯣꯏꯅ ꯑꯃꯜ ꯇꯧꯗꯕꯗ ꯃꯥꯡꯍꯟꯕ ꯇꯥꯔꯒꯗꯤ, ꯁꯨꯞꯅꯇꯪ ꯈꯪꯕ ꯈꯛꯇꯪꯅꯗꯤ ꯑꯩꯈꯣꯏꯗ ꯀꯥꯟꯅꯕ ꯄꯤꯔꯣꯏ꯫ ꯑꯩꯈꯣꯏ ꯏꯁꯥ ꯏꯁꯥ ꯈꯛꯀꯤ ꯃꯥꯡꯖꯕ, ꯏꯁꯥ ꯏꯁꯥ ꯈꯛ ꯋꯥꯖꯕ ꯍꯥꯏꯕꯗꯣ ꯑꯗꯨꯝ ꯑꯣꯏꯒꯅꯤ꯫ ꯑꯗꯨꯅ ꯃꯔꯨ ꯑꯣꯏꯕ ꯄꯣꯠꯁꯤꯗꯤ ꯈꯪꯕꯗꯨ ꯅꯠꯇꯦ, ꯑꯃꯜ ꯑꯣꯏꯅ ꯇꯧꯕꯗꯨꯅꯤ꯫ ꯑꯃꯜ ꯑꯣꯏꯅ ꯇꯧꯕ ꯃꯇꯝꯗꯁꯨ ꯆꯥꯡ ꯅꯥꯏꯅ, ꯉꯁꯤ ꯑꯩꯈꯣꯏ ꯔꯃꯖꯥꯟꯒꯤ ꯊꯥ ꯂꯣꯏꯈ꯭ꯔꯦ꯫ ꯔꯃꯖꯥꯟꯒꯤ ꯊꯥꯗ ꯑꯩꯈꯣꯏ ꯅꯃꯥꯖ ꯃꯇꯝ ꯃꯉꯥ ꯆꯥꯡ ꯅꯥꯏꯅ ꯁꯣꯟꯅꯉꯥꯏꯒꯤ ꯋꯥꯈꯜ ꯇꯧꯏ, ꯀꯨꯔꯥꯟ ꯇꯤꯂꯥꯋꯠ ꯇꯧꯅꯉꯥꯏꯒꯤ ꯋꯥꯈꯜ ꯇꯧꯏ, ꯁꯗꯀꯥꯠ ꯈꯩꯔꯥꯠ ꯇꯧꯅꯉꯥꯏꯒꯤ ꯋꯥꯈꯜ ꯇꯧꯏ, ꯀꯨꯔꯥꯟ ꯇꯤꯂꯥꯋꯠ ꯇꯧꯅꯉꯥꯏꯒꯤ, ꯇꯁꯕꯤꯍ ꯇꯧꯅꯉꯥꯏꯒꯤ ꯋꯥꯈꯜ ꯀꯌꯥ ꯑꯃ ꯔꯃꯖꯥꯟꯗꯗꯤ ꯑꯐ ꯑꯐꯕ ꯊꯕꯛ ꯀꯌꯥ ꯑꯃ ꯇꯧꯅꯉꯥꯏꯒꯤ ꯋꯥꯈꯜ ꯇꯧꯅꯩꯌꯦꯕ꯫ ꯑꯗꯨꯕꯨ ꯔꯃꯖꯥꯟꯁꯤ ꯂꯣꯏꯈ꯭ꯔ ꯃꯇꯨꯡꯗ ꯍꯦꯛꯇ ꯑꯩꯈꯣꯏ ꯅꯃꯥꯖ ꯁꯣꯟꯗ꯭ꯔꯁꯨ ꯌꯥꯔꯕꯒꯤ ꯃꯑꯣꯡꯗ, ꯀꯨꯔꯥꯟ ꯇꯤꯂꯥꯋꯠ ꯇꯧꯗ꯭ꯔꯁꯨ ꯌꯥꯔꯕꯒꯤ ꯃꯑꯣꯡꯗ, ꯇꯁꯕꯤꯍ ꯆꯠꯇ꯭ꯔꯁꯨ ꯌꯥꯔꯕꯒꯤ ꯃꯑꯣꯡꯗ ꯈꯟꯅꯩ꯫ ꯔꯃꯖꯥꯟꯗ ꯇꯧꯈꯤꯕ ꯑꯗꯨꯒꯨꯝꯅ ꯔꯃꯖꯥꯟ ꯂꯣꯏꯈ꯭ꯔꯕ ꯃꯇꯨꯡ ꯑꯁꯤꯗꯁꯨ ꯆꯥꯡ ꯅꯥꯏꯅ ꯑꯗꯨꯝ ꯑꯩꯈꯣꯏ ꯑꯉꯝ ꯑꯉꯝꯕ ꯈꯔ ꯅꯣꯡꯃꯒꯤ ꯀꯨꯔꯥꯟ ꯆꯦꯅꯥ ꯑꯃꯃꯝꯇ ꯑꯣꯏꯕ ꯇꯥꯔꯒꯁꯨ, ꯅꯐꯜ ꯔꯀꯥꯠ ꯑꯅꯤ ꯑꯅꯤ ꯈꯛꯇ ꯑꯣꯏꯕ ꯇꯥꯔꯒꯁꯨ, ꯇꯁꯕꯤꯍ 100, 200, 300ꯇ ꯑꯣꯏꯕ ꯇꯥꯔꯒꯁꯨ, ꯑꯉꯝ ꯑꯉꯝꯕ ꯑꯩꯈꯣꯏ ꯆꯠꯅꯉꯥꯏꯒꯤ, ꯁꯣꯟꯅꯉꯥꯏꯒꯤ ꯍꯣꯠꯅꯕ ꯇꯥꯏꯌꯦ꯫ ꯑꯗꯨ ꯑꯣꯏꯕ ꯇꯥꯔꯒꯗꯤ ꯃꯁꯤ ꯑꯜꯂꯥꯍꯅ ꯈ꯭ꯋꯥꯏꯗꯒꯤ ꯍꯦꯟꯅ ꯄꯥꯝꯕ ꯑꯃꯜꯗꯨ ꯑꯣꯏꯒꯅꯤ꯫ ꯈꯔꯅꯤ ꯇꯧꯔꯝꯃꯒ ꯈꯔꯅꯤ ꯑꯃꯨꯛ ꯊꯥꯗꯣꯛꯄ, ꯇꯧꯅꯤꯡꯕ ꯃꯇꯝꯗ ꯇꯧꯕ, ꯇꯧꯅꯤꯡꯕ ꯃꯇꯝꯗ ꯇꯣꯛꯊꯣꯛꯄ, ꯁꯤ ꯑꯜꯂꯥꯍꯅ ꯄꯥꯝꯕ ꯑꯣꯏꯗꯦ꯫ ꯃꯥꯅ ꯇꯧꯈꯤꯕ ꯅꯣꯡ ꯅꯤꯅꯤ ꯑꯗꯨꯒꯤ ꯁꯋꯥꯕ ꯐꯪꯉꯣꯏ ꯍꯥꯏꯕ ꯅꯠꯇꯦ, ꯐꯪꯒꯅꯤ꯫ ꯑꯗꯨ ꯑꯣꯏꯕ ꯇꯥꯔꯒꯁꯨ ꯑꯜꯂꯥꯍꯅ ꯍꯦꯟꯅ ꯍꯦꯟꯅ ꯄꯥꯝꯕ, ꯃꯥꯒꯤ ꯒꯨꯅꯥ ꯀꯣꯛꯊꯣꯛꯄꯤꯅꯉꯥꯏꯒꯤ ꯖꯔꯤꯌꯥ, ꯂꯣꯏꯅ ꯂꯣꯏꯅꯅ ꯃꯥꯒꯤ ꯒꯨꯅꯥ ꯑꯗꯨ ꯀꯣꯛꯊꯣꯛꯄꯤꯕ ꯈꯛꯇ ꯅꯠꯇꯅ ꯃꯥꯒꯤ ꯒꯨꯅꯥ ꯑꯗꯨ ꯅꯦꯀꯤꯗ ꯑꯣꯟꯊꯣꯛꯄꯤꯕ, ꯑꯗꯨꯒꯨꯝꯂꯕ ꯑꯜꯂꯥꯍꯅ ꯄꯥꯝꯕꯁꯤꯡ ꯍꯥꯏꯕꯗꯨ ꯑꯗꯨꯗꯨ ꯑꯣꯏ ꯐꯪꯉꯣꯏꯌꯦ꯫ ꯁꯋꯥꯜꯒꯤ ꯊꯥ, ꯍꯥꯏꯕꯗꯤ ꯔꯝꯖꯥꯟꯒꯤ ꯃꯇꯨꯡꯗ ꯍꯧꯖꯤꯛ ꯆꯠꯂꯤꯕ ꯊꯥ ꯑꯁꯤ ꯁꯋꯥꯜꯒꯤ ꯊꯥꯅꯤ꯫ ꯁꯋꯥꯜꯒꯤ ꯉꯁꯤ ꯃꯔꯤꯅꯤ ꯁꯨꯕ ꯅꯨꯃꯤꯠ ꯑꯣꯏꯔꯝꯒꯅꯤ꯫ ꯁꯋꯥꯜꯒꯤ ꯊꯥ ꯑꯁꯤꯗꯁꯨ ꯑꯩꯈꯣꯏꯅ ꯐꯔꯖ ꯅꯃꯥꯖ ꯁꯣꯜꯂꯕ ꯃꯇꯨꯡꯗ ꯅꯐꯜ ꯏꯕꯥꯗꯠ ꯀꯌꯥ ꯑꯃ ꯇꯧꯕꯗꯨ, ꯑꯗꯨꯃꯥꯏꯅ ꯔꯣꯖꯥꯗꯁꯨ ꯐꯔꯖ ꯔꯣꯖꯥ ꯑꯩꯈꯣꯏꯅ ꯑꯗꯥ ꯇꯧꯈ꯭ꯔ ꯃꯇꯨꯡꯗ ꯅꯐꯜ ꯔꯣꯖꯥ ꯀꯌꯥ ꯃꯔꯨꯝ ꯑꯇꯣꯞꯄ ꯊꯥꯁꯤꯡꯗ ꯂꯩꯌꯦ꯫ ꯁꯤꯁꯨ ꯀꯔꯤꯒꯨꯝꯕ ꯑꯩꯈꯣꯏꯅ ꯅꯐꯜ ꯅꯃꯥꯖ ꯁꯣꯟꯕ ꯑꯗꯨꯒꯨꯝꯅ ꯅꯐꯜ ꯔꯣꯖꯥꯁꯨ ꯍꯦꯟꯕ ꯇꯥꯔꯒꯗꯤ, ꯑꯜꯂꯥꯍꯅ ꯍꯌꯦꯡ ꯑꯩꯈꯣꯏꯒꯤꯗꯃꯛꯇ ꯐꯔꯖꯇ ꯑꯋꯥꯠꯄ ꯂꯩꯔꯝꯕꯁꯤꯡ ꯑꯗꯨ, ꯑꯗꯨꯒꯤꯗꯨ ꯅꯐꯜꯁꯤꯅ ꯃꯦꯟꯈꯠꯄꯤꯒꯅꯤ꯫ ꯇꯤꯔꯃꯤꯖꯤ ꯁꯔꯤꯐꯀꯤ ꯔꯤꯋꯥꯌꯠ ꯑꯃꯗ ꯂꯥꯛꯏ, ꯑꯜꯂꯥꯍꯒꯤ ꯃꯅꯥꯛꯇ ꯍꯌꯦꯡ ꯑꯜꯂꯥꯍꯅ ꯍꯤꯁꯥꯕ ꯇꯧꯔꯛꯄ ꯃꯇꯝꯗ ꯀꯅꯥꯒꯨꯝꯕ ꯃꯤꯁꯛ ꯑꯃꯒꯤ ꯅꯃꯥꯖꯀꯤ ꯃꯇꯥꯡꯗ ꯀꯔꯤꯒꯨꯝꯕ ꯃꯥꯏ ꯄꯥꯛꯈꯤꯕ ꯇꯥꯔ, ꯐꯔꯖ ꯑꯣꯏꯕ ꯑꯃꯜꯁꯤꯡꯁꯤꯒꯤ ꯃꯇꯥꯡꯗ ꯁꯝꯅ ꯍꯥꯏꯔꯕ ꯀꯥꯟꯗ, ꯐꯔꯖ ꯅꯃꯥꯖ, ꯐꯔꯖ ꯔꯣꯖꯥ, ꯐꯔꯖ ꯖꯀꯥꯠ, ꯐꯔꯖ ꯍꯖ, ꯁꯤꯁꯤꯡꯁꯤꯒꯤ ꯃꯇꯥꯡꯗ ꯀꯅꯥꯒꯨꯝꯕ ꯃꯤꯁꯛ ꯑꯃ ꯃꯥꯏ ꯄꯥꯛꯄ ꯇꯥꯔꯒ, ꯑꯍꯧꯕꯗ ꯀꯔꯤꯒꯨꯝꯕ ꯁꯤ ꯃꯥꯏ ꯄꯥꯛꯈꯤꯕ ꯇꯥꯔ, ꯃꯥ ꯑꯗꯨꯝ ꯃꯥꯏ ꯄꯥꯛꯑꯅꯤ ꯁꯤꯅꯤ ꯚꯥꯏ꯫ ꯃꯈꯥ ꯇꯥꯕ ꯑꯇꯣꯞꯄ ꯑꯃꯜꯁꯤꯡꯒꯤ ꯃꯇꯥꯡꯗ꯫ ꯑꯗꯨꯕꯨ ꯀꯅꯥꯒꯨꯝꯕ ꯐꯔꯖꯇ ꯀꯔꯤꯒꯨꯝꯕ ꯑꯋꯥꯠꯄ ꯂꯥꯛꯈꯤꯕ ꯇꯥꯔꯕ, ꯐꯔꯖ ꯑꯣꯏꯕ ꯑꯃꯜꯁꯤꯡꯁꯤꯗ ꯀꯔꯤꯒꯨꯝꯕ ꯑꯋꯥꯠꯄ ꯂꯥꯛꯈꯤꯕ ꯇꯥꯔꯕ, ꯑꯗꯨ ꯑꯣꯏꯕ ꯇꯥꯔꯒꯗꯤ ꯃꯍꯥꯛꯀꯤꯗꯃꯛꯇ ꯑꯗꯨꯝ ꯃꯐꯝ ꯈꯨꯗꯤꯡꯃꯛꯇ ꯑꯇꯣꯞꯄ ꯑꯃꯜ ꯈꯨꯗꯤꯡꯃꯛ, ꯍꯨꯀꯨꯀꯨꯜ ꯏꯕꯥꯗ ꯑꯣꯏꯁꯅꯨ, ꯍꯨꯀꯨꯀꯨꯜꯂꯥꯍ ꯑꯣꯏꯁꯅꯨ, ꯑꯜꯂꯥꯍꯒꯤ ꯍꯛꯄꯨ ꯑꯣꯏꯁꯅꯨ, ꯅꯠꯇ꯭ꯔꯒ ꯑꯩꯈꯣꯏ ꯃꯁꯦꯟꯒꯤ ꯍꯛꯄꯨ ꯑꯣꯏꯁꯅꯨ, ꯑꯗꯨꯝ ꯃꯥꯏꯊꯤꯔ ꯆꯠꯀꯅꯤ ꯁꯤꯅꯤ꯫ ꯍꯗꯤꯁꯇꯁꯨ ꯑꯜꯂꯥꯍꯒꯤ ꯅꯕꯤꯅ ꯄꯜꯂꯤ ꯀꯩꯅ, ꯀꯅꯥꯒꯨꯝꯕꯒꯤ ꯐꯔꯖꯇ ꯑꯋꯥꯠꯄ ꯂꯩꯔꯛꯄ ꯇꯥꯔꯕ, ꯑꯗꯨ ꯑꯣꯏꯕ ꯇꯥꯔꯒꯗꯤ ꯑꯜꯂꯥꯍꯅ ꯍꯥꯏꯒꯅꯤ ꯐꯔꯤꯁꯇꯥꯗ, "انظروا هل لعبدي تطوع؟" ꯌꯦꯡꯉꯨ ꯐꯔꯤꯁꯇꯥ, ꯑꯩꯒꯤ ꯕꯟꯗꯥꯁꯤꯒꯤ ꯃꯍꯥꯛꯀꯤ ꯅꯐꯜ ꯏꯕꯥꯗꯠ ꯂꯩꯕ꯭ꯔꯥ ꯍꯥꯏꯅ꯫ ꯀꯔꯤꯒꯨꯝꯕ ꯅꯐꯜ ꯏꯕꯥꯗꯠ ꯂꯩꯕ ꯑꯣꯏꯕ ꯇꯥꯔꯒꯗꯤ, ꯅꯐꯜ ꯑꯗꯨꯅ ꯃꯥꯒꯤ ꯐꯔꯖꯁꯤꯡ ꯑꯁꯤ ꯃꯦꯟꯈꯠꯂꯨ ꯍꯥꯏꯅ꯫ ꯀꯔꯤꯒꯨꯝꯕ ꯅꯐꯜ ꯏꯕꯥꯗꯠ ꯂꯩꯔꯝꯕ ꯇꯥꯔꯒꯗꯤ, ꯅꯐꯜꯁꯤꯡꯗꯨꯅ ꯅꯃꯥꯖꯄꯨ ꯑꯣꯏꯁꯅꯨ ꯅꯠꯇ꯭ꯔꯒ ꯔꯣꯖꯥꯕꯨ ꯑꯣꯏꯁꯅꯨ, ꯑꯦꯅꯤ ꯃꯥꯒꯤ ꯑꯋꯥꯠꯄ ꯂꯩꯔꯝꯕ ꯐꯔꯖ ꯃꯈꯩ ꯑꯗꯨ ꯃꯥꯒꯤ ꯅꯐꯜ ꯂꯩꯔꯝꯕꯁꯤꯡ ꯑꯗꯨꯅ ꯑꯗꯨꯝ ꯃꯦꯟꯈꯠꯈ꯭ꯔꯒ, ꯃꯥꯒꯤ ꯅꯦꯀꯤ ꯁꯋꯥꯕ ꯑꯗꯨ ꯃꯄꯨꯡ ꯐꯥꯍꯜꯂꯒ ꯃꯍꯥꯛꯀꯤꯗꯃꯛꯇ ꯖꯟꯅꯠ ꯆꯠꯅꯕ ꯖꯔꯤꯌꯥ ꯑꯃ ꯑꯣꯏꯍꯟꯒꯅꯤ, ꯃꯥꯏ ꯄꯥꯛꯍꯟꯕꯤꯒꯅꯤ ꯁꯤꯅꯤ꯫ ꯀꯔꯤꯒꯨꯝꯕ ꯅꯐꯜ ꯂꯩꯔꯝꯗꯕ ꯇꯥꯔꯕ, ꯑꯗꯨ ꯑꯣꯏꯕ ꯇꯥꯔꯒꯗꯤ ꯃꯍꯥꯛꯀꯤ ꯄꯀꯔ, ꯃꯍꯥꯛ ꯐꯥꯒꯅꯤ꯫ ꯃꯈꯥ ꯆꯠꯊꯕ ꯌꯥꯔꯣꯏꯕ ꯃꯍꯥꯛ꯫ ꯖꯍꯟꯅꯝꯗ ꯃꯍꯥꯛꯀꯤ ꯒꯨꯅꯥꯁꯤꯡ ꯁꯦꯡꯗꯣꯛꯇ꯭ꯔꯤꯉꯩꯒꯤ ꯃꯃꯥꯡꯗ ꯃꯍꯥꯛ ꯖꯟꯅꯠ ꯆꯠꯄ ꯌꯥꯔꯣꯏꯌꯦ꯫ ꯑꯗꯨꯅ ꯍꯥꯏꯅꯤꯡꯂꯤꯕꯁꯤꯗꯤ, ꯔꯃꯖꯥꯟꯒꯤ ꯔꯣꯖꯥ, ꯐꯔꯖ ꯔꯣꯖꯥ ꯂꯣꯏꯈ꯭ꯔꯦ꯫ ꯁꯋꯥꯜꯒꯤ ꯊꯥ ꯑꯁꯤꯗ ꯔꯣꯖꯥ, ꯅꯨꯃꯤꯠ 6ꯅꯤ ꯔꯣꯖꯥ ꯍꯦꯟꯕꯒꯤ ꯃꯇꯥꯡꯗꯁꯨ ꯌꯥꯝꯅ ꯀꯥꯟꯅꯕ ꯍꯗꯤꯁꯇ ꯂꯥꯛꯑꯦ꯫ ꯑꯜꯂꯥꯍꯒꯤ ꯅꯕꯤꯅ ꯍꯥꯏꯕꯤꯔꯝꯃꯤ, "من صام رمضان ثم أتبعه ستا من شوال كان كصيام الدهر." ꯀꯅꯥꯒꯨꯝꯕ ꯃꯤꯁꯛ ꯑꯃ ꯔꯃꯖꯥꯟꯒꯤ ꯔꯣꯖꯥ ꯍꯦꯜꯂꯕ ꯃꯇꯨꯡꯗ, ꯁꯋꯥꯜꯒꯤ ꯊꯥ ꯑꯁꯤꯗ ꯀꯔꯤꯒꯨꯝꯕ ꯅꯨꯃꯤꯠ 6ꯅꯤ ꯔꯣꯖꯥ ꯍꯦꯟꯕ ꯇꯥꯔꯕ, ꯑꯗꯨ ꯑꯣꯏꯕ ꯇꯥꯔꯒꯗꯤ ꯃꯍꯥꯛꯅ ꯆꯍꯤ ꯆꯨꯞꯄꯗꯨ ꯑꯃ ꯔꯣꯖꯥ ꯍꯦꯟꯕꯒꯤ ꯁꯋꯥꯕ ꯑꯜꯂꯥꯍꯅ ꯄꯤꯅ ꯐꯪꯍꯟꯕꯤꯒꯅꯤ ꯁꯤꯅꯤ꯫ ꯆꯍꯤ ꯆꯨꯞꯄꯁꯦ ꯑꯃ ꯃꯍꯥꯛꯀꯤꯗꯃꯛꯇ ꯏꯕꯥꯗꯠꯀꯤ ꯁꯋꯥꯕ꯫ ꯔꯣꯖꯥ ꯍꯦꯟꯕ ꯑꯁꯤ ꯑꯩꯈꯣꯏꯅ ꯏꯗ ꯍꯦꯛ ꯂꯣꯏꯕꯒ ꯊꯪꯅ ꯊꯪꯅꯅ ꯍꯦꯟꯒꯗꯕꯅꯤ ꯍꯥꯏꯕ ꯂꯩꯇꯦ꯫ ꯊꯥ ꯑꯁꯤꯒꯤ ꯃꯅꯨꯡꯗ ꯉꯁꯤ ꯅꯨꯃꯤꯠ 5ꯅꯤ ꯍꯧꯈ꯭ꯔꯦ, ꯉꯁꯤꯗꯒꯤ ꯅꯨꯃꯤꯠ 25ꯅꯤ ꯂꯩꯍꯧꯔꯤꯁꯦ, ꯁꯤꯒꯤꯁꯤꯗ ꯅꯨꯃꯤꯠ 6ꯅꯤ ꯀꯥꯟꯅ ꯀꯥꯟꯅꯔꯒ ꯍꯦꯟꯒꯦꯔꯥ, ꯅꯠꯇ꯭ꯔꯒꯅ ꯀꯥꯟꯗꯕꯤ ꯑꯗꯨꯝ ꯀꯟꯇꯤꯅ꯭ꯌꯨ ꯍꯦꯟꯒꯦꯔꯥ, ꯏꯁꯥꯒꯤ ꯑꯄꯥꯝꯕꯅꯤ, ꯀꯩꯁꯨ ꯑꯀꯥꯏꯕ ꯂꯩꯇꯦ꯫ ꯀꯅꯥꯒꯨꯝꯕꯅ ꯁꯤꯒꯤ ꯔꯣꯖꯥꯁꯦ ꯍꯦꯜꯍꯧꯕ ꯇꯥꯔꯕ, ꯑꯗꯨ ꯑꯣꯏꯕ ꯇꯥꯔꯒꯗꯤ ꯃꯍꯥꯛꯀꯤꯗꯃꯛꯇ ꯆꯍꯤ ꯆꯨꯞꯄ ꯃꯍꯥꯛꯅ ꯔꯣꯖꯥ ꯍꯦꯟꯕꯒꯤ ꯁꯋꯥꯕꯁꯦ ꯑꯜꯂꯥꯍꯅ ꯐꯪꯍꯟꯕꯤꯒꯅꯤ꯫ ꯍꯌꯦꯡ ꯀꯔꯤꯒꯨꯝꯕ ꯃꯍꯥꯛꯅ ꯑꯇꯣꯞꯄ ꯔꯣꯖꯥ ꯍꯦꯟꯕ ꯉꯝꯍꯧꯗꯕ ꯇꯥꯔꯒꯁꯨ, ꯃꯨꯍꯔꯝꯒꯤ ꯔꯣꯖꯥ ꯂꯩꯔꯤ, ꯅꯠꯇ꯭ꯔꯒꯅ ꯑꯇꯣꯞ ꯑꯇꯣꯞꯄ ꯊꯥꯁꯤꯡꯗ ꯔꯖꯕꯀꯤ, ꯁꯥꯕꯥꯟꯒꯤ ꯔꯣꯖꯥ ꯀꯌꯥ ꯑꯃ ꯂꯩꯕ, ꯁꯤꯁꯤꯡꯁꯤ ꯍꯦꯟꯕ ꯉꯝꯍꯧꯗꯕ ꯇꯥꯔꯒꯁꯨ, ꯀꯅꯥꯒꯨꯝꯕ ꯁꯋꯥꯜꯒꯤ ꯔꯣꯖꯥꯁꯤ ꯀꯩꯅꯣꯝ ꯍꯦꯜꯍꯧꯕ ꯇꯥꯔꯒꯗꯤ, ꯃꯍꯥꯛꯀꯤ ꯑꯗꯨꯝ ꯔꯖꯕꯀꯤ, ꯁꯥꯕꯥꯟꯒꯤ ꯅꯠꯇ꯭ꯔꯒ ꯃꯨꯍꯔꯝ ꯊꯥꯗ ꯂꯩꯔꯤꯕ ꯔꯣꯖꯥꯁꯤꯡ ꯑꯗꯨꯒꯤ ꯁꯋꯥꯕ ꯑꯜꯂꯥꯍꯅ ꯑꯗꯨꯝ ꯐꯪꯍꯟꯕꯤꯒꯗꯕꯅꯤ꯫ ꯂꯣꯏꯅ ꯂꯣꯏꯅꯅ ꯀꯔꯤꯒꯨꯝꯕ ꯃꯍꯥꯛꯀꯤ ꯐꯔꯖꯇ, ꯔꯃꯖꯥꯟꯒꯤ ꯐꯔꯖ ꯔꯣꯖꯥꯁꯦ ꯀꯔꯤꯒꯨꯝꯕ ꯁꯣꯏꯈꯤꯕ, ꯂꯥꯟꯈꯤꯕ ꯀꯔꯤꯒꯨꯝꯕ ꯌꯥꯎꯔꯝꯕ ꯇꯥꯔꯦꯅꯦ, ꯈꯪꯍꯧꯗꯕꯗꯒꯤ ꯔꯣꯖꯥꯗꯤ ꯀꯥꯏꯈ꯭ꯔꯕ, ꯑꯗꯨ ꯃꯁꯥꯅ ꯃꯁꯂꯥ ꯈꯪꯗꯕꯗꯒꯤ ꯔꯣꯖꯥꯗꯨ ꯃꯄꯨꯡ ꯐꯥꯍꯧꯗ꯭ꯔꯕ꯫ ꯑꯗꯨ ꯑꯣꯏꯇꯥꯔꯒꯁꯨ ꯀꯅꯥꯒꯨꯝꯕꯅ ꯁꯤꯒꯤ ꯁꯋꯥꯜꯒꯤ ꯔꯣꯖꯥꯁꯦ ꯍꯦꯜꯍꯧꯕ ꯇꯥꯔꯕ, ꯑꯗꯨ ꯑꯣꯏꯇꯥꯔꯒꯗꯤ ꯃꯥꯒꯤ ꯔꯣꯖꯥ, ꯐꯔꯖ ꯔꯣꯖꯥꯗ ꯑꯋꯥꯠꯄ ꯂꯩꯈꯤꯕꯗꯨ ꯑꯜꯂꯥꯍꯅ ꯃꯁꯤꯒꯤ ꯖꯔꯤꯌꯥꯗꯒꯤ ꯃꯦꯟꯈꯠꯄꯤꯒꯅꯦꯕ ꯍꯥꯏ꯫ ꯑꯗꯨꯅ ꯃꯁꯤꯒꯤꯁꯦ ꯑꯩꯈꯣꯏ ꯋꯥꯈꯜ ꯇꯧꯕ ꯇꯥꯏ꯫ ꯉꯝꯕ ꯇꯥꯔꯒꯗꯤ ꯑꯩꯈꯣꯏ ꯅꯨꯃꯤꯠ ꯇꯔꯨꯛꯅꯤꯁꯤ ꯅꯨꯃꯤꯠ ꯀꯥꯜꯂꯒ ꯊꯪꯅꯅ ꯍꯦꯟꯗꯕ ꯇꯥꯔꯒꯁꯨ ꯅꯣꯡꯃ ꯅꯣꯡꯃ ꯀꯥꯜꯂꯒ ꯅꯤꯅꯤ ꯅꯤꯅꯤ ꯀꯥꯜꯂꯒ ꯑꯩꯈꯣꯏ ꯅꯨꯃꯤꯠ ꯇꯔꯨꯛꯅꯤꯁꯤ ꯑꯩꯈꯣꯏ ꯔꯣꯖꯥ ꯍꯦꯜꯍꯧꯅꯕ ꯍꯣꯠꯅꯗ꯭ꯔꯦ, ꯏꯟꯁꯥ ꯑꯜꯂꯥꯍ꯫ صل على نبينا.